Hello, welcome back to my channel, Seven Speed Manipur. ꯉꯁꯤꯒꯤ ꯚꯤꯗꯤꯑꯣꯁꯤ ꯌꯥꯝꯅ ꯏꯟꯇꯔꯦꯁꯇꯤꯡ ꯑꯣꯏꯒꯅꯤ, ꯃꯔꯝꯗꯤ ꯉꯁꯤꯒꯤ ꯑꯩꯒꯤ ꯆꯦꯅꯦꯜꯁꯤꯗ ꯄꯨꯖꯔꯛꯏꯕ ꯒꯥꯔꯤꯁꯦ ꯑꯩꯈꯣꯏꯒꯤ ꯏꯂꯦꯛꯇ꯭ꯔꯤꯛꯀꯤ ꯑꯩꯈꯣꯏꯒꯤ ꯁꯣꯔꯨꯝꯗꯅꯦ ꯂꯥꯛꯏꯁꯦ꯫ ꯏꯂꯦꯛꯇ꯭ꯔꯤꯛꯀꯤ ꯒꯥꯔꯤꯒꯤꯀꯣ, ꯃꯣꯇꯣꯔꯁꯥꯏꯀꯜꯒꯤ ꯁꯣꯔꯨꯝꯗ ꯂꯥꯛꯑꯒ ꯁꯤꯒꯤ ꯏꯟꯗꯤꯌꯥꯒꯤ ꯑꯍꯥꯟꯕ ꯑꯩꯈꯣꯏꯒꯤ ꯀ꯭ꯔꯨꯖꯔ ꯕꯥꯏꯛ, ꯑꯩꯈꯣꯏꯒꯤ ꯀꯣꯃꯥꯀꯤ ꯀꯝꯄꯅꯤꯒꯤ ꯑꯣꯏꯅꯀꯣ, ꯑꯩꯈꯣꯏ ꯏꯝꯐꯥꯜꯗꯁꯨ ꯍꯧꯖꯤꯛ ꯍꯧꯖꯤꯛ ꯀꯩꯅꯣꯗ, ꯑꯩꯈꯣꯏꯒꯤ ꯑꯦꯌꯥꯔꯄꯣꯔꯠ ꯂꯥꯏꯟꯗ ꯇꯥꯇꯥ ꯁꯣꯔꯨꯝꯒꯤ ꯍꯦꯛ ꯅꯥꯀꯟꯗ ꯂꯩꯕ ꯏ-ꯔꯦꯗꯤꯌꯟ ꯁꯣꯔꯨꯝꯗ ꯑꯗꯨꯝ ꯐꯪꯉꯦ ꯁꯤꯒꯤ ꯒꯥꯔꯤꯁꯦ꯫ ꯃꯥꯒꯤ ꯂꯨꯛꯁ ꯁꯨꯃꯥꯏꯅ ꯑꯗꯨꯝ ꯇꯧꯋꯦ꯫ ꯑꯩ ꯂꯨꯛꯁ ꯍꯥꯏꯐꯦꯠ ꯁꯔꯥꯎꯟ, ꯑꯩꯈꯣꯏꯅ ꯋꯥꯛ ꯑꯔꯥꯎꯟ ꯇꯧꯔꯒ ꯍꯥꯏꯐꯦꯠꯇꯪ ꯎꯠꯆꯔꯛꯀꯦꯀꯣ꯫ ꯁꯤꯅꯤ ꯃꯥꯒꯤ ꯀꯩꯅꯣꯁꯦ, ꯂꯨꯛꯁꯦ ꯁꯨꯃꯥꯏꯅ ꯇꯧꯋꯦ꯫ ꯄꯨꯔꯥ ꯑꯩꯈꯣꯏꯒꯤ ꯀꯩꯅꯣꯅꯦ, ꯀ꯭ꯔꯨꯖꯔ ꯕꯥꯏꯛꯇꯨꯃꯛ ꯆꯞ ꯆꯥꯔꯦ ꯍꯥꯏꯇꯥꯔꯦ꯫ ꯑꯗꯩ ꯃꯅꯤꯡꯗ ꯑꯩꯈꯣꯏꯒꯤ ꯂꯒꯦꯖ ꯍꯥꯞꯐꯝꯒ ꯃꯌꯥꯝ ꯑꯩꯈꯣꯏꯒꯤ ꯃꯁꯥꯒꯤ ꯑꯣꯏꯅ ꯑꯗꯨꯝ ꯀꯝꯄꯅꯤꯒꯤ ꯐꯤꯇꯦꯠ ꯑꯣꯏꯅ ꯑꯗꯨꯝ ꯌꯥꯎꯖꯔꯦ꯫ ꯒꯥꯔꯤꯁꯦ ꯌꯥꯝ ꯆꯥꯎꯋꯦ꯫ ꯒꯥꯔꯤꯁꯦ ꯌꯥꯝ ꯁꯥꯊꯤꯅ ꯆꯥꯎꯋꯦꯀꯣ꯫ ꯑꯗꯣ ꯍꯧꯖꯤꯛ ꯃꯥꯒꯤ ꯑꯩꯈꯣꯏꯒꯤ ꯒꯥꯔꯤꯁꯤꯒꯤ ꯑꯣꯏꯕ ꯕꯦꯁꯤꯛ ꯗꯤꯇꯦꯜꯁꯇꯣ ꯑꯩ ꯑꯩꯈꯣꯏꯒꯤ ꯁꯤꯒꯤ ꯁꯣꯔꯨꯝꯁꯤꯗ ꯂꯩꯕ ꯑꯩꯈꯣꯏꯒꯤ ꯁ꯭ꯇꯥꯐ ꯑꯃꯒ ꯎꯅꯔꯒ ꯋꯥꯔꯤ ꯁꯥꯖꯔꯛꯑꯒꯦ꯫ ꯑꯗꯨꯒ ꯃꯉꯣꯟꯗꯒꯤ ꯑꯩꯈꯣꯏ ꯍꯪꯉꯒ ꯀꯔꯤ ꯀꯔꯤ ꯀꯃꯥꯏꯅ ꯇꯧꯕꯅꯣ ꯍꯥꯏꯕꯗꯨꯁꯨ ꯃꯉꯣꯟꯗꯒꯤ ꯄꯨꯂꯞ ꯇꯥꯃꯤꯟꯅꯔꯁꯤꯀꯣ꯫ ꯌꯥꯏꯌꯦ ꯁꯥꯔ꯫ ꯑꯍꯥꯟꯕꯒꯤ ꯑꯣꯏꯅꯀꯣ, ꯑꯩꯈꯣꯏꯒꯤ ꯑꯣꯏꯅ ꯁꯤꯒꯤ ꯀꯣꯃꯥꯀꯤ ꯔꯦꯟꯖꯔ ꯍꯥꯏꯇꯥꯔꯦ, ꯃꯥꯒꯤ ꯃꯃꯤꯡꯁꯦꯀꯣ, ꯑꯩꯈꯣꯏꯒꯤ ꯏ-ꯕꯥꯏꯛ ꯍꯥꯏꯅꯒꯁꯨ ꯈꯪꯅꯩ ꯃꯥꯁꯦ꯫ ꯑꯩꯈꯣꯏꯒꯤ ꯃꯉꯣꯟꯗ ꯏꯟꯖꯤꯟꯒꯤ ꯁꯤꯁꯇꯦꯝꯁꯤꯃ ꯃꯉꯣꯟꯗ ꯌꯥꯎꯗ꯭ꯔꯦ꯫ ꯑꯗꯨꯒ ꯑꯩꯈꯣꯏꯒꯤ ꯃꯥꯁꯦ ꯕꯦꯇ꯭ꯔꯤꯅ ꯑꯣꯄꯔꯦꯠ ꯇꯧꯕ ꯑꯣꯏꯒꯗꯣꯏꯅꯦ꯫ ꯃꯥꯒꯤ ꯏꯟꯖꯤꯟꯒꯤ ꯑꯦꯔꯤꯌꯥꯁꯤꯗ ꯕꯦꯇ꯭ꯔꯤꯅ ꯑꯣꯏꯅ ꯂꯥꯛꯑꯅꯤ꯫ ꯑꯗꯨꯒ ꯃꯥꯒꯤ ꯕꯦꯇ꯭ꯔꯤꯒꯤ ꯚꯣꯜꯇꯦꯖ ꯍꯥꯏꯔꯒꯗꯤ ꯑꯩꯈꯣꯏꯅ ꯃꯥꯁꯦ 72 ꯚꯣꯜꯠ 50 ꯑꯦꯝꯄꯤꯌꯔꯒꯤ ꯁꯨꯃꯥꯏꯅ ꯑꯩꯈꯣꯏꯅ ꯑꯣꯄꯔꯦꯠ ꯇꯧꯋꯦ ꯍꯥꯏꯇꯥꯔꯦ, ꯃꯥꯒꯤ ꯕꯦꯇ꯭ꯔꯤꯁꯦ꯫ ꯑꯗꯨꯒ ꯑꯩꯈꯣꯏꯒꯤ ꯃꯥꯒꯤ ꯕꯦꯇ꯭ꯔꯤꯒꯤ ꯑꯣꯏꯕꯅꯤꯅ ꯃꯥꯒꯤ ꯆꯥꯔꯖꯤꯡ ꯑꯋꯥꯔꯁꯦ ꯑꯩꯈꯣꯏꯅ 3 ꯑꯋꯥꯔꯁꯀꯨꯝꯕ ꯑꯗꯨꯃꯥꯏꯅ ꯆꯥꯔꯖ ꯇꯧꯕꯤꯔꯒ, ꯃꯥꯒꯤ ꯄꯔ ꯐꯨꯜ ꯆꯥꯔꯖꯅ 180 ꯀꯤꯂꯣꯃꯤꯇꯔꯁꯀꯨꯝꯕ ꯑꯗꯨꯃꯥꯏꯅ ꯁꯤꯖꯤꯟꯅꯕ ꯌꯥꯕ, ꯍꯥꯏꯗꯤ ꯌꯥꯝꯅ ꯅꯨꯡꯉꯥꯏꯕ ꯏ-ꯕꯥꯏꯛ ꯃꯈꯜ ꯑꯃꯅꯤ ꯍꯥꯏꯕ ꯇꯥꯏ꯫ ꯕꯦꯇ꯭ꯔꯤꯁꯦ ꯑꯩꯈꯣꯏꯅ ꯃꯥꯒꯤ ꯂꯥꯛꯀꯗꯣꯏꯁꯦ ꯁꯤꯒꯤ ꯑꯩꯈꯣꯏꯒꯤ ꯃꯤꯗꯜ ꯁꯦꯟꯇꯔꯀꯣ, ꯑꯩꯈꯣꯏꯒꯤ ꯃꯊꯛꯇ ꯑꯩꯈꯣꯏꯒꯤ ꯑꯦꯛꯁꯇ꯭ꯔꯥ ꯑꯣꯏꯅ ꯇꯦꯡꯀꯤ ꯑꯃꯈꯛ ꯂꯩꯀꯣ꯫ ꯃꯥꯒꯤ ꯇꯦꯡꯀꯤꯁꯤꯒꯤ ꯃꯈꯥꯗ ꯂꯩꯔꯤꯕ ꯁꯤꯒꯤ ꯕꯣꯛꯁꯁꯤꯗ ꯑꯩꯈꯣꯏꯒꯤ ꯃꯥꯒꯤ ꯕꯦꯇ꯭ꯔꯤꯁꯦ ꯑꯣꯄꯔꯦꯠ ꯇꯧꯋꯦ ꯍꯥꯏꯇꯥꯔꯦ, ꯑꯣꯄꯔꯦꯠ ꯇꯧꯁꯜꯂꯦꯀꯣ ꯃꯥꯅ꯫ ꯁꯤꯒꯤ ꯃꯈꯥꯁꯤꯗ ꯑꯣꯏꯅ ꯍꯥꯞꯄꯦ ꯃꯥꯒꯤ ꯕꯦꯇ꯭ꯔꯤꯁꯦ꯫ ꯑꯩꯈꯣꯏꯒꯤ ꯑꯍꯥꯟꯕꯒꯤ ꯑꯣꯏꯅ ꯕꯦꯇ꯭ꯔꯤꯁꯦ ꯄꯔ ꯐꯨꯜ ꯆꯥꯔꯖ ꯍꯥꯏꯇꯥꯔꯦ, ꯕꯦꯇ꯭ꯔꯤꯁꯦ ꯐꯨꯜ ꯆꯥꯔꯖ ꯇꯧꯔꯕ ꯃꯇꯨꯡꯗ ꯃꯥꯒꯤ ꯁ꯭ꯄꯤꯗꯁꯦ ꯑꯩꯈꯣꯏꯅ 80 ꯁ꯭ꯄꯤꯗ ꯍꯥꯏꯅ ꯁꯨꯃꯥꯏꯅ ꯄꯤ ꯃꯥꯒꯤ ꯑꯣꯏꯅꯀꯣ꯫ ꯑꯗꯨꯒ ꯃꯥꯒꯤ ꯃꯥꯏꯂꯦꯖꯁꯦ 180 ꯄꯤꯔꯛꯀꯗꯣꯏꯅꯦ꯫ ꯑꯗꯨꯕꯨ ꯑꯩꯈꯣꯏꯅ ꯑꯦꯛꯁꯇ꯭ꯔꯥ ꯑꯣꯏꯅꯀꯣ ꯁꯤꯗꯩꯁꯤꯗ ꯑꯩꯈꯣꯏꯒꯤ ꯁ꯭ꯄꯤꯗ ꯃꯣꯗ ꯍꯥꯏꯅ 1, 2, 3 ꯍꯥꯏꯅ ꯑꯃꯈꯛ ꯂꯥꯛꯀꯅꯦꯕꯀꯣ꯫ ꯑꯩꯈꯣꯏꯅ ꯁ꯭ꯄꯤꯗ 1ꯁꯦ ꯀꯩꯒꯨꯝꯕ ꯌꯨꯁ ꯇꯧ ꯇꯥꯔꯒꯗꯤ ꯃꯥꯁꯦ ꯑꯩꯈꯣꯏꯅ ꯁꯤꯒꯤ ꯁ꯭ꯄꯤꯗꯁꯤꯗꯀꯣ 1ꯁꯦ ꯑꯣꯏꯇꯥꯔꯒꯗꯤ 180 ꯀꯤꯂꯣꯃꯤꯇꯔꯁꯀꯨꯝꯕꯀꯣ꯫ ꯅꯦꯛꯁꯇ ꯈꯤꯇꯪꯒ ꯁ꯭ꯄꯤꯗ ꯈꯤꯇꯪ ꯍꯦꯟꯅ ꯊꯧ ꯇꯥꯔꯒꯗꯤ ꯃꯥꯁꯦ ꯑꯩꯈꯣꯏꯒꯤ ꯈꯤꯇꯪ ꯍꯟꯊꯔꯅꯤ, 150ꯒꯨꯝꯕꯀꯣ꯫ ꯑꯗꯨꯃꯥꯏꯅ ꯁ꯭ꯄꯤꯗꯁꯦ ꯁꯨꯝ ꯍꯟꯊꯔꯛꯄ꯫ ꯑꯩꯈꯣꯏꯅ 3ꯁꯦ ꯊꯧꯕ ꯃꯇꯝꯗ ꯃꯥꯒꯤ ꯗꯤꯁꯄ꯭ꯂꯦ ꯑꯣꯟ ꯇꯧꯁꯤ꯫ ꯗꯤꯁꯄ꯭ꯂꯦ ꯑꯣꯟ ꯇꯧꯕ ꯀꯥꯟꯗ ꯃꯥꯗꯤ 60 ꯁ꯭ꯄꯤꯗ ꯐꯪꯒꯅꯤ꯫ ꯔꯥꯎꯟꯗ 3ꯁꯦ ꯑꯩꯈꯣꯏꯅ ꯐꯨꯜꯗ꯫ ꯑꯗꯣ ꯃꯥꯒꯤ 3ꯁꯦ ꯊꯧꯔꯕ ꯃꯇꯨꯡꯗ ꯃꯥꯒꯤ ꯑꯦꯛꯁꯇ꯭ꯔꯥ ꯃꯣꯗ ꯍꯥꯏꯇꯥꯔꯦ, ꯑꯩꯈꯣꯏꯒꯤ ꯁ꯭ꯄꯣꯔꯠ ꯃꯣꯗ ꯑꯅ ꯁꯣꯝꯗ ꯁ꯭ꯋꯤꯆ ꯑꯃꯈꯛ ꯂꯩ꯫ ꯁꯤꯒꯤ ꯁ꯭ꯋꯤꯆꯁꯦ ꯑꯩꯈꯣꯏꯅ ꯁꯨꯃꯥꯏꯅ ꯀ꯭ꯂꯤꯛ ꯇꯧꯕ ꯃꯇꯝꯗ ꯃꯥꯒꯤ ꯁ꯭ꯄꯣꯔꯠ ꯃꯣꯗ ꯍꯥꯏꯇꯥꯔꯦ꯫ ꯁ꯭ꯄꯣꯔꯠ ꯃꯣꯗ ꯍꯥꯏꯇꯥꯔꯦ, ꯃꯥꯁꯦ ꯅꯥꯏꯇ꯭ꯔꯣꯒꯨꯝꯕꯅꯦ ꯍꯥꯏꯇꯥꯔꯦ ꯃꯉꯣꯟꯗꯀꯣ꯫ ꯁꯤꯁꯦ ꯑꯩꯈꯣꯏꯅ ꯑꯃꯨꯛꯇꯪ ꯋꯥꯟ ꯇꯥꯏꯝ ꯀ꯭ꯂꯤꯛ ꯇꯧꯕ ꯃꯇꯝꯗ ꯃꯥꯒꯤ ꯁ꯭ꯄꯤꯗꯁꯦ ꯉꯁꯥꯏꯒꯤ ꯑꯩꯈꯣꯏꯅ ꯍꯥꯏꯖꯈꯤꯕ 80 ꯁ꯭ꯄꯤꯗꯁꯦ ꯌꯧꯔꯛꯀꯅꯤ ꯍꯥꯏꯇꯥꯔꯦ꯫ ꯑꯗꯨꯒꯤ ꯃꯇꯨꯡ ꯏꯟꯅ ꯃꯥꯒꯤ ꯁ꯭ꯄꯤꯗꯁꯦ ꯍꯦꯛ ꯍꯦꯟꯒꯠꯂꯤꯉꯩ ꯑꯩꯈꯣꯏꯒꯤ ꯃꯥꯒꯤ ꯕꯦꯇ꯭ꯔꯤꯒꯤ ꯃꯥꯒꯤ ꯀꯟꯖꯨꯝꯁꯟ ꯍꯥꯏꯇꯥꯔꯦꯀꯣ, ꯑꯗꯨ ꯍꯦꯟꯒꯠꯂꯛꯀꯅꯤ꯫ ꯑꯩꯈꯣꯏꯒꯤ ꯁ꯭ꯄꯤꯗꯁꯦ ꯌꯥꯝ ꯌꯥꯡꯅ ꯊꯧ ꯇꯥꯔꯒꯗꯤ ꯃꯥꯒꯤ ꯏꯂꯦꯛꯇ꯭ꯔꯤꯛ ꯀꯟꯖꯨꯝꯁꯟ ꯍꯦꯜꯂꯛꯑꯅꯤ꯫ ꯏꯂꯦꯛꯇ꯭ꯔꯤꯛ ꯀꯟꯖꯨꯝꯁꯟ ꯍꯦꯜꯂꯛꯑꯕꯅꯤꯅ ꯃꯥꯒꯤ ꯀꯝꯄꯅꯤꯅ ꯄꯤꯔꯤꯕ 180 ꯀꯤꯂꯣꯃꯤꯇꯔꯁꯤꯗꯩ ꯈꯤꯇꯪꯈꯛ ꯂꯦꯁ ꯑꯣꯏꯔꯒ ꯑꯗꯨꯃꯥꯏꯅ ꯂꯥꯛꯀꯅꯤ ꯍꯥꯏꯇꯥꯔꯦ꯫ ꯑꯩꯈꯣꯏꯅ 180ꯁꯦ ꯌꯨꯁ ꯇꯧꯒꯦ ꯍꯥꯏꯇꯥꯔꯒꯗꯤ ꯃꯥꯒꯤ ꯒꯤꯌꯔ ꯃꯣꯗ 1ꯁꯦ ꯁꯤꯗ ꯅꯣꯔꯃꯦꯜꯂꯤ ꯊꯧꯕꯤꯕ ꯃꯇꯝꯗ ꯃꯥꯁꯦ ꯑꯩꯈꯣꯏꯒꯤ 180 ꯀꯤꯂꯣꯃꯤꯇꯔꯁꯦ ꯑꯗꯨꯝ ꯐꯪꯒꯅꯤ ꯍꯥꯏꯇꯥꯔꯦ꯫ ꯑꯗꯨꯒ ꯁꯤꯒꯤꯁꯤꯅ ꯀꯔꯤ ꯏꯟꯗꯤꯀꯦꯠ ꯇꯧꯔꯤꯅꯣ? ꯁꯤꯒꯤ ꯑꯩꯈꯣꯏꯅ ꯍꯥꯞꯄꯤꯕ ꯇꯦꯡꯀꯤꯁꯦ ꯁꯤꯒꯤ ꯑꯣꯏꯅꯗꯤ ꯌꯨꯁ ꯑꯃꯐꯥꯎ ꯇꯧꯗꯦ ꯍꯥꯏꯇꯥꯔꯦ꯫ ꯑꯩꯈꯣꯏꯒꯤ ꯗꯤꯖꯥꯏꯟ ꯑꯣꯏꯅ ꯁꯨꯃꯥꯏꯅ ꯍꯥꯞꯄꯦ ꯃꯉꯣꯟꯗꯀꯣ꯫ ꯒꯥꯔꯤ ꯑꯃꯒꯤ ꯃꯁꯛ ꯒꯥꯔꯤ ꯑꯃꯒꯤ ꯃꯁꯛ ꯍꯥꯏꯇꯥꯔꯦ꯫ ꯃꯥꯟꯅꯅꯕ ꯍꯥꯏꯇꯥꯔꯦ꯫ ꯗꯤꯖꯥꯏꯟ ꯑꯃꯈꯛ ꯍꯥꯞꯄꯦ꯫ ꯑꯗꯨꯒ ꯑꯩꯈꯣꯏꯅ ꯃꯉꯣꯟꯗ ꯌꯥꯝ ꯅꯨꯡꯉꯥꯏꯕ ꯁꯤꯁꯇꯦꯝ ꯑꯃꯈꯛ ꯌꯥꯎꯋꯦ꯫ ꯑꯗꯨ ꯀꯩꯅꯣ ꯍꯥꯏꯖꯕ ꯃꯇꯝꯗ ꯑꯩꯈꯣꯏꯒꯤ ꯑꯦꯟꯇꯤ ꯊꯦꯐ ꯂꯣꯛ, ꯍꯥꯏꯗꯤ ꯁꯦꯟꯇ꯭ꯔꯦꯜ ꯂꯣꯀꯤꯡ ꯑꯣꯏꯀꯣ, ꯃꯣꯏꯒꯤ ꯑꯗꯨꯃꯥꯏꯅ ꯂꯥꯛꯀꯗꯣꯏꯁꯦ꯫ ꯁꯤꯒꯤ ꯔꯤꯃꯣꯠꯁꯤꯅ ꯀꯥꯟꯅꯔꯤꯁꯦ ꯀꯩꯒꯤꯅꯣ ꯍꯥꯏꯕ ꯃꯇꯝꯗ ꯁꯥꯔꯅ ꯑꯩꯈꯣꯏꯒꯤ ꯒꯥꯔꯤꯁꯦ ꯂꯣꯛ ꯇꯧꯔꯝꯕ ꯅꯠꯇ꯭ꯔꯒ ꯀꯥꯎꯔꯝꯕꯒꯨꯝꯕ ꯃꯇꯝꯗꯀꯣ, ꯑꯩꯈꯣꯏꯒꯤ 100ꯀꯤ ꯃꯤꯇꯔ ꯔꯦꯟꯖꯀꯤ ꯃꯅꯨꯡꯗ ꯂꯩꯕꯤ ꯇꯥꯔꯒꯗꯤ ꯒꯥꯔꯤꯁꯦ ꯑꯗꯨꯝ ꯂꯣꯛ ꯇꯧꯕ ꯌꯥꯏ꯫ ꯍꯥꯏꯗꯤ ꯃꯥꯒꯤ ꯆꯀꯥ ꯁꯦꯖ ꯇꯧꯈꯤꯕ, ꯑꯗꯨꯃꯥꯏꯅ ꯃꯤꯅ ꯏꯟꯕ ꯉꯝꯗꯕ, ꯑꯗꯩ ꯃꯉꯣꯟꯗ ꯑꯦꯂꯥꯔꯝ ꯃꯣꯗ ꯈꯣꯡꯉꯛꯄꯀꯣ, ꯁꯤꯒꯨꯝꯕ ꯄ꯭ꯔꯣꯁꯦꯁꯁꯤꯃ ꯁꯨꯃꯥꯏꯅ ꯂꯩ꯫ ꯑꯗꯣ ꯑꯩꯈꯣꯏꯅ ꯁꯣꯁꯦ ꯀꯩꯒꯨꯝꯕ ꯕꯥꯏ ꯆꯥꯟꯁ ꯀꯥꯎꯕꯗꯒꯤ ꯌꯨꯝꯗ ꯊꯝꯕꯤꯔꯝꯕ ꯅꯠꯇ꯭ꯔꯒ ꯔꯤꯃꯣꯠꯁꯤꯅ ꯑꯩꯈꯣꯏ ꯏꯁꯥꯗ ꯌꯥꯎꯕꯤꯔꯝ ꯇꯥꯔꯒꯗꯤ ꯃꯥꯏ ꯃꯉꯛꯁꯦ ꯂꯣꯟꯗ꯭ꯔꯒꯗꯤ ꯑꯣꯇꯣ ꯁ꯭ꯇꯥꯔꯇꯔ ꯇꯧꯔꯗꯤꯀꯣ, ꯃꯥꯏ ꯒꯥꯔꯤꯁꯦ ꯑꯗꯨꯝ ꯌꯨꯁ ꯇꯧꯕ ꯌꯥꯒꯅꯤ, ꯊꯧꯕ ꯌꯥꯒꯅꯤ ꯍꯥꯏꯇꯥꯔꯦ꯫ ꯑꯗꯣ ꯃꯥꯒꯤ ꯐꯪꯁꯟ ꯈꯔ ꯍꯥꯏꯖꯔꯕꯗꯀꯣ, ꯑꯩꯈꯣꯏꯒꯤ ꯑꯍꯥꯟꯕꯒꯤ ꯑꯣꯏꯅ ꯁꯤ ꯂꯥꯛꯀꯗꯣꯏꯁꯦ ꯍꯦꯗꯂꯥꯏꯠꯀꯤ ꯑꯩꯈꯣꯏꯅ ꯂꯥꯏꯠ ꯑꯍꯨꯝ ꯂꯥꯛꯀꯅꯤꯀꯣ ꯁꯤꯗꯩꯁꯤꯗ, ꯄꯥꯔꯀꯤꯡ ꯂꯥꯏꯠ, ꯁꯤꯒꯅꯦꯜꯀꯣ꯫ Rꯁꯤꯅ ꯑꯩꯈꯣꯏꯒꯤ ꯔꯤꯚꯔꯁ ꯃꯣꯗ, ꯍꯥꯏꯗꯤ ꯃꯅꯤꯡ ꯍꯟꯕꯗꯣ꯫ ꯑꯗꯨꯒ ꯅꯦꯛꯁ, ꯃꯅꯤꯡ ꯍꯟꯕꯁꯨ ꯌꯥꯏ꯫ ꯑꯗꯨꯒ ꯅꯦꯛꯁꯇ ꯑꯩꯈꯣꯏ ꯁꯤꯗꯩ ꯁꯤꯝꯕꯣꯜ ꯑꯃꯈꯛ ꯂꯩꯁꯦ, ꯁꯤꯁꯦ ꯑꯩꯈꯣꯏꯒꯤ ꯀ꯭ꯔꯨꯖꯔ ꯃꯣꯗ ꯍꯥꯏꯇꯥꯔꯦ꯫ ꯑꯩꯈꯣꯏꯒꯤ ꯁꯦꯂꯔꯁꯦ ꯐꯨꯜ ꯂꯩꯈꯠꯂꯨ ꯇꯥꯔꯒꯁꯨ ꯁꯦꯂꯔ ꯊꯥꯗꯣꯛꯈ꯭ꯔꯒꯁꯨꯀꯣ ꯑꯩꯈꯣꯏꯅ ꯑꯗꯨꯝ ꯁꯤꯖꯤꯟꯅꯕ ꯌꯥꯕ꯫ ꯅꯦꯛꯁꯇ ꯑꯩꯈꯣꯏꯒꯤ ꯁ꯭ꯄꯣꯔꯠ ꯃꯣꯗ ꯂꯩꯔꯦ, ꯍꯣꯔꯣꯟ ꯂꯩꯔꯦꯀꯣ, ꯑꯗꯩ ꯃꯥꯒꯤ ꯁꯤꯒꯅꯦꯜ, ꯑꯗꯩ ꯁꯤꯒꯅꯦꯜ ꯐꯣꯔ ꯂꯥꯏꯠꯀꯣ, ꯂꯥꯏꯠ ꯑꯞ ꯗꯥꯎꯟ, ꯑꯗꯨꯒ ꯑꯦꯛꯁꯇ꯭ꯔꯥ ꯑꯣꯏꯅ ꯑꯩꯈꯣꯏ ꯌꯥꯝ ꯅꯨꯡꯉꯥꯏꯕ ꯑꯩꯈꯣꯏꯒꯤ ꯅꯍꯥꯁꯤꯡꯅ ꯁꯤꯖꯤꯟꯅꯕꯗꯀꯣ ꯃ꯭ꯌꯨꯖꯤꯛ ꯁꯤꯁꯇꯦꯝ ꯑꯃꯈꯛ ꯑꯩꯈꯣꯏꯅ ꯑꯣꯐꯔ ꯇꯧꯋꯦ꯫ ꯃꯥꯁꯦ ꯁꯤꯗ ꯄꯥꯜꯂꯛꯏꯁꯦ ꯑꯩꯈꯣꯏꯒꯤ ꯃꯦꯃꯣꯔꯤ ꯆꯤꯞ ꯑꯗꯨꯝ ꯁꯤꯖꯤꯟꯅꯕ ꯌꯥꯏ, USB connect ꯇꯧꯕ ꯌꯥꯏꯀꯣ ꯃꯉꯣꯟꯗ꯫ ꯁꯤ ꯑꯗꯨꯝ ꯁꯤꯖꯤꯟꯅꯕ ꯌꯥꯏ, ꯍꯥꯏꯗꯤ ꯂꯝꯍꯥꯡꯒꯨꯝꯕ ꯑꯆꯤꯛꯄꯗ ꯊꯧꯕ ꯃꯇꯝꯗ ꯏꯁꯩꯒꯨꯝꯕ ꯉꯥꯏꯍꯥꯛ ꯇꯥꯕ ꯈꯣꯠꯄꯀꯣ ꯑꯗꯨꯃꯥꯏꯅ ꯑꯗꯨꯝ ꯁꯤꯖꯤꯟꯅꯕ ꯌꯥꯏ꯫ ꯁꯤꯒꯤ ꯋꯤꯟꯁꯤꯜꯁꯤ ꯌꯥꯝ ꯄꯥꯛꯅ ꯌꯥꯎꯔꯦꯀꯣ? ꯌꯥꯝ ꯄꯥꯛꯅ ꯌꯥꯎꯔꯦ ꯃꯥꯁꯦ꯫ ꯑꯇꯣꯞꯄ ꯁꯤꯒꯤ ꯁꯤꯒꯤ ꯑꯩꯈꯣꯏꯅ ꯍꯥꯞꯄꯤꯕꯁꯦ ꯃꯥꯒꯤꯁꯦ ꯁ꯭ꯄꯦꯁ ꯍꯥꯏꯇꯥꯔꯦ, ꯑꯩꯈꯣꯏꯒꯤ ꯆꯥꯔꯖꯔꯒꯨꯝꯕ ꯑꯗꯨꯝ ꯄꯨꯕꯤꯕ ꯌꯥꯏꯀꯣ ꯃꯣꯏꯗꯀꯣ꯫ ꯑꯗꯨꯃꯥꯏꯅ ꯃꯅꯨꯡꯗ ꯑꯩꯈꯣꯏꯅ ꯆꯥꯔꯖꯔ ꯑꯗꯨꯝ ꯏꯟꯁꯇꯣꯜ ꯇꯧꯋꯦ ꯃꯥꯒꯤ ꯑꯣꯏꯅ꯫ ꯁꯣꯝꯒꯤ ꯁꯥꯏꯠꯁꯤꯅ ꯑꯩꯈꯣꯏꯒꯤ ꯍꯥꯡꯉꯦ, ꯁꯤꯁꯦ ꯑꯩꯈꯣꯏꯒꯤ ꯄꯣꯠ ꯆꯩꯒꯨꯝꯕꯀꯣ ꯑꯗꯨꯝ ꯑꯦꯅꯤ ꯍꯥꯞꯄ ꯌꯥꯏ꯫ ꯃꯥꯒꯤ ꯇꯨꯜ ꯕꯣꯛꯁꯀꯤ ꯃꯑꯣꯡꯗ ꯑꯗꯨꯃꯥꯏꯅ ꯂꯥꯛꯄ ꯍꯥꯏꯇꯥꯔꯦ, ꯑꯗꯨꯃꯥꯏꯅ ꯂꯥꯛꯄ꯫ ꯁꯤꯁꯨ ꯃꯁꯥꯒꯤ ꯑꯗꯨꯝ ꯃꯁꯥꯒꯤ ꯑꯣꯏꯅ ꯆꯥꯔꯖꯔꯒꯨꯝꯕ ꯄꯨꯕꯤꯒꯦ ꯍꯥꯏꯇꯥꯔꯒꯗꯤ ꯁꯨꯃꯥꯏꯅ ꯑꯗꯨꯝ ꯍꯥꯞꯄꯤꯔꯒ ꯄꯨꯕꯤꯕ꯫ ꯑꯗꯣ ꯑꯩꯈꯣꯏꯒꯤ ꯆꯥꯔꯖ ꯇꯧꯕꯁꯤꯁꯨ ꯌꯥꯝ ꯅꯣꯔꯃꯦꯂꯤ ꯌꯥꯝ ꯂꯥꯏꯕ ꯃꯑꯣꯡꯗ ꯑꯗꯨꯝ ꯆꯥꯔꯖ ꯇꯧꯕ ꯌꯥꯏꯀꯣ ꯃꯣꯏꯗꯤ꯫ ꯑꯩꯈꯣꯏꯒꯤ ꯁꯤꯒꯤ ꯆꯥꯔꯖꯔꯁꯦ ꯑꯗꯨꯝ ꯏꯆꯝ ꯆꯝꯅ ꯑꯗꯨꯝ ꯌꯨꯝꯗ ꯑꯗꯨꯝ ꯁꯤꯖꯤꯟꯅꯕ ꯌꯥꯕꯀꯣ꯫ ꯍꯥꯏꯗꯤ ꯃꯥꯒꯤ ꯁꯤꯒꯤ ꯄ꯭ꯂꯛꯁꯤꯅ ꯑꯩꯈꯣꯏꯒꯤ ꯃꯥꯒꯤ ꯁꯤꯗ ꯀꯩꯅꯣ ꯂꯩꯔꯦ, ꯃꯥꯒꯤ ꯄ꯭ꯂꯛꯀꯣ꯫ ꯁꯤꯒꯤ ꯑꯦꯔꯤꯌꯥꯁꯤꯗ ꯑꯩꯈꯣꯏꯅ ꯅꯝꯁꯤꯟꯕꯤꯔꯕ, ꯍꯥꯏꯗꯤ ꯑꯗꯨꯒ ꯑꯩꯈꯣꯏꯒꯤ ꯋꯥꯜꯒꯨꯝꯕꯗ ꯁꯤꯒꯤ ꯊ꯭ꯔꯤ ꯄꯤꯟꯁꯤꯅ ꯊꯤꯟꯕꯤꯕ ꯃꯇꯝꯗ ꯑꯗꯨꯝ ꯆꯥꯔꯖ ꯇꯧꯕ ꯌꯥꯏ꯫ ꯑꯩꯈꯣꯏ ꯌꯨꯝꯒꯤ ꯋꯥꯜ꯫ ꯌꯨꯝꯒꯤꯀꯣ꯫ ꯑꯗꯣ ꯃꯥꯒꯤ ꯆꯥꯔꯖꯔꯒꯤ ꯑꯣꯏꯅ ꯏꯟꯗꯤꯀꯦꯇꯔꯁꯨ ꯁꯤꯗꯩꯁꯤꯗ ꯐꯣꯝ ꯂꯩꯔꯦ, ꯍꯥꯏꯗꯤ 25, 50, 70, 100 ꯁꯨꯃꯥꯏꯅ ꯑꯩꯈꯣꯏꯅ ꯃꯩꯁꯦ ꯀꯌꯥꯝ ꯀꯥꯔꯦ ꯍꯥꯏꯕꯁꯦ ꯃꯁꯤ ꯌꯦꯡꯕ ꯌꯥꯏ꯫ ꯑꯗꯣ 15 ꯃꯤꯅꯤꯠꯁ ꯑꯃꯗꯤ ꯑꯩꯈꯣꯏꯒꯤ ꯐꯥꯁ ꯆꯥꯔꯖꯤꯡ ꯑꯣꯏꯒꯅꯤ꯫ ꯍꯥꯏꯗꯤ 15 ꯃꯤꯅꯤꯠꯁ ꯆꯥꯔꯖ ꯇꯧꯕ ꯃꯇꯝꯗ 40 ꯀꯤꯂꯣꯃꯤꯇꯔꯁꯀꯨꯝꯕ ꯑꯗꯨꯃꯥꯏꯅ ꯌꯨꯁ ꯇꯧꯕ ꯌꯥꯕꯀꯣ꯫ ꯍꯥꯏꯗꯤ ꯌꯥꯝ ꯀꯨꯏꯅ ꯆꯥꯔꯖ ꯇꯧꯗ꯭ꯔꯒꯁꯨ ꯑꯗꯨꯃꯥꯏꯅ ꯑꯣꯏ꯫ ꯑꯗꯨꯃꯥꯏꯅ ꯂꯥꯛꯑꯅꯤ꯫ ꯑꯗꯨꯒ ꯁꯨꯃꯥꯏꯅ ꯂꯥꯛꯑꯅꯤ꯫ ꯁꯤ ꯃꯊꯛꯀꯤꯁꯤꯅ ꯑꯩꯈꯣꯏ LED ꯑꯣꯏꯕ? LED ꯑꯣꯏꯕ꯫ ꯃꯥꯏ ꯍꯦꯗꯂꯥꯏꯠꯁꯦ ꯍꯥꯏꯇꯥꯔꯦ꯫ ꯄꯥꯔꯀꯤꯡ ꯂꯩꯔꯅꯤ, ꯍꯦꯗꯂꯥꯏꯠ ꯂꯥꯛꯀꯗꯕ꯫ ꯑꯣ꯫ ꯑꯗꯩ ꯈꯔ ꯍꯥꯏꯕꯤꯌꯨꯅꯦ꯫ ꯁꯤꯒꯤ ꯄ꯭ꯔꯥꯏꯁꯁꯦ ꯑꯩꯈꯣꯏꯅ ꯂꯥꯛꯀꯗꯣꯏꯁꯦ 1,78,330, ꯃꯥꯒꯤ ꯑꯦꯛꯁ ꯁꯣꯔꯨꯝ ꯄ꯭ꯔꯥꯏꯁꯇ꯫ ꯑꯗꯣ ꯑꯣꯟ ꯔꯣꯗꯀꯤ ꯑꯣꯏꯅꯗꯤ ꯃꯥꯁꯦ ꯑꯩꯈꯣꯏꯒꯤ RTO ꯏꯟꯁꯨꯔꯦꯟꯁꯀ ꯌꯥꯎꯔꯛꯀꯗꯕ ꯑꯣꯏꯕꯅꯤꯅ ꯃꯥꯒꯤ ꯄ꯭ꯔꯥꯏꯁꯁꯦ ꯍꯧꯖꯤꯛꯀꯤ DTOꯒꯤ ꯁꯥꯏꯠꯇꯒꯤ ꯂꯥꯛꯇ꯭ꯔꯦ ꯍꯥꯏꯇꯥꯔꯦ꯫ ꯑꯗꯨꯒ ꯁꯝꯂꯞꯅ ꯁꯣꯝ ꯅꯥꯀꯟꯗ ꯂꯩꯔꯤꯕ ꯒꯥꯔꯤꯁꯤꯡꯁꯦ ꯑꯩꯈꯣꯏ ꯆꯞ ꯃꯥꯟꯅꯕ꯭ꯔꯥ ꯅꯠꯇ꯭ꯔꯒ ꯀꯃꯥꯏꯅ ꯇꯧꯋꯤ? ꯑꯩꯈꯣꯏꯒꯤ ꯁꯤꯗ ꯂꯩꯔꯤꯁꯦ ꯃꯥꯒꯤ ꯐꯪꯁꯟꯗꯤ ꯑꯗꯨꯝ ꯂꯣꯏ ꯃꯥꯟꯅꯔꯛꯀꯅꯦꯕꯀꯣ꯫ ꯁꯤꯒꯤꯁꯦ ꯑꯩꯈꯣꯏꯒꯤ ꯀꯣꯃꯥꯀꯤ X1, ꯑꯩꯈꯣꯏꯒꯤ ꯂꯣ ꯕꯖꯦꯠ, ꯃꯌꯥꯝꯗꯒꯤ ꯈꯔ ꯍꯣꯡꯕ ꯍꯥꯏꯇꯥꯔꯦꯀꯣ꯫ 54,220 ꯃꯥꯒꯤ ꯄ꯭ꯔꯥꯏꯁꯁꯤꯅ꯫ ꯑꯗꯨ ꯃꯥꯒꯤ ꯁꯤꯁꯤꯅ ꯑꯩꯈꯣꯏꯒꯤ ꯀꯣꯃꯥꯀꯤ SE ꯈꯤꯇꯪ ꯑꯞꯒ꯭ꯔꯦꯗ ꯇꯧꯔꯅꯤ ꯃꯉꯣꯟꯗꯅꯀꯣ꯫ ꯑꯗꯣ ꯃꯥꯒꯤ ꯀꯤꯂꯣꯃꯤꯇꯔꯁꯨ ꯈꯔ ꯍꯦꯜꯂꯦ, 120 ꯀꯤꯂꯣꯃꯤꯇꯔꯁꯀꯨꯝꯕ ꯑꯗꯨꯃꯥꯏꯅ ꯌꯨꯁ ꯇꯧꯕ ꯌꯥꯏ꯫ 72 ꯚꯣꯜꯠꯀꯤ ꯕꯦꯇ꯭ꯔꯤ ꯄꯥꯜꯂꯛꯑꯅꯤ ꯃꯉꯣꯟꯗ꯫ ꯑꯗꯨꯒ ꯑꯩꯈꯣꯏꯒꯤ ꯂꯤꯊꯤꯌꯝ ꯑꯥꯏꯌꯟ ꯕꯦꯇ꯭ꯔꯤ ꯑꯣꯏꯒꯗꯧꯕ ꯃꯉꯣꯟꯗ꯫ ꯑꯗꯨ ꯄ꯭ꯔꯥꯏꯁꯁꯤꯅ 1,18,965꯫ ꯑꯩꯈꯣꯏꯒꯤ ꯁꯤꯒꯤ ꯃꯈꯥꯗ ꯑꯩꯈꯣꯏꯒꯤ ꯁꯥꯏꯠ ꯁ꯭ꯇꯦꯟ, ꯃꯥꯁꯦ ꯗꯕꯜ ꯁ꯭ꯇꯦꯟ ꯌꯥꯎꯗꯦꯕꯀꯣ꯫ ꯑꯗꯣ ꯁꯥꯏꯠ ꯁ꯭ꯇꯦꯟꯁꯦ ꯑꯩꯈꯣꯏꯅ ꯀꯩꯒꯨꯝꯕ ꯍꯥꯏꯗ ꯇꯥꯔꯒꯗꯤ ꯃꯥꯁꯦ ꯑꯩꯈꯣꯏꯒꯤ ꯊꯧꯕ ꯌꯥꯔꯣꯏꯗꯣꯏꯅꯦ꯫ ꯁ꯭ꯇꯦꯟꯁꯤꯗ ꯑꯩꯈꯣꯏꯒꯤ ꯒꯥꯔꯤꯁꯤꯒꯤ ꯑꯣꯏꯕ ꯁꯦꯟꯁꯔ ꯑꯃꯈꯛ ꯍꯥꯞꯄꯦ ꯍꯥꯏꯇꯥꯔꯦ, ꯀꯝꯄꯅꯤꯅ ꯄꯤꯔꯛꯄ ꯃꯇꯝꯗ꯫